ꯃꯅꯤꯄꯨꯔꯤ ꯋꯥꯔꯤ ꯄꯥꯝꯕꯤ ꯆꯦꯅꯦꯜꯅ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯃꯌꯥꯝꯒꯤꯗꯃꯛꯇ ꯑꯅꯧꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯃꯆꯥ ꯑꯁꯤꯒꯤ ꯃꯃꯤꯡ ꯂꯤꯛꯂꯤ ꯃꯆꯦꯠ ꯍꯥꯏꯔꯤꯕ ꯋꯥꯔꯤ ꯃꯆꯥ ꯑꯁꯤꯅꯤ꯫ ꯋꯥꯔꯤ ꯃꯆꯥ ꯑꯁꯤꯒꯤ ꯑꯏꯕꯤ ꯅꯤꯉꯣꯝꯕꯝ ꯁꯨꯅꯤꯇꯥ꯫ ꯇꯥꯃꯤꯟꯅꯔꯁꯤ ꯋꯥꯔꯤ ꯃꯆꯥ ꯂꯤꯛꯂꯤ ꯃꯆꯦꯠ꯫ ꯑꯣꯝꯆꯥꯛꯅꯔꯕ ꯊꯃꯣꯏꯁꯦ ꯏꯪꯒꯗ꯭ꯔꯥ ꯈꯟꯅ ꯌꯦꯡꯒꯦ ꯅꯤꯡꯂꯨꯏ꯫ ꯃꯄꯨꯡ ꯐꯥꯔꯕ ꯄꯨꯔꯅꯤꯃꯥꯒꯤ ꯊꯥꯖꯅ ꯅꯣꯡꯄꯣꯛ ꯊꯪꯕ ꯋꯥꯄꯜꯂꯛꯇꯒꯤ ꯏꯟꯈꯠꯂꯛꯄꯗꯣ꯫ ꯃꯤꯍꯨꯠꯊꯣꯡꯒꯤ ꯄꯔꯗꯥ ꯍꯥꯏꯒꯠꯇꯨꯅ ꯏꯃꯤꯠꯁꯦ ꯂꯥꯎꯅ ꯄꯥꯡꯊꯣꯛꯂꯨꯏ꯫ ꯑꯗꯨꯕꯨ ꯊꯃꯣꯏꯅ ꯌꯥꯅꯤꯡꯈꯤꯗꯦ꯫ ꯑꯅꯥꯕꯒꯤ ꯆꯩꯅꯥ ꯈꯥꯡꯕꯗ ꯆꯣꯛꯊꯔꯕꯤ ꯏꯃꯥꯒꯤ ꯃꯥꯏꯊꯣꯡꯗꯣ ꯑꯃꯨꯛꯇꯪ ꯌꯦꯡꯂꯝꯂꯒ ꯃꯄꯥꯟꯗ ꯊꯣꯔꯛꯂꯦ꯫ ꯌꯥꯎꯁꯪꯒꯤ ꯍꯔꯥꯎ ꯇꯌꯥꯝꯕꯒꯤ ꯈꯣꯟꯖꯦꯜꯅ ꯃꯥꯏꯀꯩ ꯈꯨꯗꯤꯡ ꯅꯤꯜꯂꯝꯃꯤ꯫ ꯊꯣꯡꯒꯥꯜꯂꯣꯝꯗꯒꯤ ꯑꯉꯥꯡ ꯃꯌꯥꯝ ꯑꯃ ꯂꯥꯎꯔ ꯂꯥꯎꯔꯗꯨꯅ ꯆꯪꯂꯛꯏ, "ꯍꯔꯤ ꯕꯣꯂꯥ, ꯍꯦ ꯍꯣꯔꯤ!" ꯑꯉꯥꯡꯁꯤꯡꯗꯨꯗ ꯀꯣꯏꯅ ꯑꯃꯨꯛꯇꯪ ꯌꯦꯡꯂꯨꯏ꯫ ꯎꯔꯛꯏ, ꯃꯌꯥꯝꯗꯒꯤ ꯍꯦꯟꯅ ꯄꯤꯛꯂꯤꯕꯤ ꯅꯨꯄꯤ ꯃꯆꯥ ꯑꯃ꯫ ꯑꯩꯅ ꯈꯪꯅꯤꯡꯗꯨꯅ ꯍꯪꯂꯨꯏ, "ꯃꯌꯥꯏ ꯊꯪꯕꯤ, ꯐꯅꯦꯛ ꯑꯁꯪꯕ ꯁꯦꯠꯄꯤꯁꯤꯗꯤ ꯀꯅꯥꯅꯣ?" "ꯃꯥꯕꯨꯔꯣ? ꯑꯁꯥ ꯀꯧꯕꯅꯤ꯫" "ꯀꯅꯥꯒꯤ ꯃꯆꯥꯅꯣ?" "ꯀꯀꯥ ꯁꯔꯠꯆꯟꯗ꯭ꯔꯒꯤ꯫" "ꯑꯣ, ꯅꯪꯗꯤ ꯅꯁꯛ ꯌꯥꯝ ꯐꯖꯩꯅ꯫" ꯑꯩꯅ ꯃꯈꯨꯠ ꯃꯆꯥꯗꯣ ꯆꯤꯡꯁꯤꯟꯗꯨꯅ ꯍꯪꯂꯨꯏ, "ꯑꯁꯥ, ꯅꯣꯏꯕꯨ ꯄꯩꯁꯥ ꯀꯌꯥꯝ ꯐꯪꯂꯒꯦꯅꯦ?" ꯈꯨꯝꯗꯦ, ꯃꯃꯤꯠꯇꯣ ꯌꯦꯡꯕꯗꯃꯛ ꯌꯦꯡꯂꯛꯏ꯫ ꯑꯩꯅ ꯃꯈꯨꯠꯇ ꯂꯨꯄꯥ 1 ꯍꯥꯞꯂꯗꯨꯅ ꯍꯥꯏ, "ꯌꯥꯔꯕ꯭ꯔꯣ?" "ꯎꯝ꯫" ꯁꯦꯜ ꯍꯦꯛ ꯄꯤꯔꯨꯕꯗꯒꯤ ꯃꯃꯥꯏ ꯂꯩꯊꯣꯛꯈ꯭ꯔꯦ꯫ ꯑꯩꯅ ꯈꯪꯍꯥꯏ ꯍꯥꯏꯔꯨꯏ, "ꯍꯩꯃꯥ, ꯆꯠꯂꯒꯦꯔꯥꯎ, ꯕꯣꯔ ꯄꯤꯔꯝꯃꯨꯗꯅ!" ꯃꯈꯣꯏ ꯃꯌꯥꯝ ꯑꯗꯨꯅ ꯍꯧꯅ ꯂꯥꯎꯔꯝꯃꯤ, "ꯅꯨꯡꯉꯥꯏꯖꯔꯣ!" ꯃꯈꯣꯏ ꯆꯠꯈ꯭ꯔꯦ꯫ ꯄꯨꯟꯁꯤꯁꯤꯗ ꯑꯣꯠꯇꯨꯅꯇ ꯂꯥꯛꯂꯕ ꯆꯩꯅꯥ ꯑꯗꯨꯅ ꯊꯃꯣꯏ ꯑꯁꯤꯕꯨ ꯏꯆꯣꯛ ꯆꯣꯛꯊꯍꯜꯂꯛꯏ꯫ ꯃꯥꯏꯊꯤꯕꯇ ꯑꯣꯏꯈ꯭ꯔꯕ ꯑꯩꯒꯤ ꯍꯧꯈ꯭ꯔꯕ ꯄꯨꯟꯁꯤꯒꯤ ꯂꯃꯥꯏ ꯀꯌꯥꯗꯣ ꯍꯥꯡꯗꯣꯛꯂꯒ ꯀꯞꯆꯈ꯭ꯔꯕꯅꯤ ꯃꯁꯤꯡ ꯊꯤꯉꯝꯗꯅ꯫ ꯉꯁꯤꯁꯨ ꯑꯃꯨꯛ ꯍꯟꯅ ꯍꯥꯏꯗꯣꯛꯂꯔꯦ꯫ ꯑꯋꯥꯡꯂꯣꯝꯗꯒꯤ ꯒꯣꯒꯣꯟ ꯍꯣꯏꯗꯗꯤ ꯆꯪꯒꯨꯝꯁꯤꯀꯣ꯫ ꯑꯦ, ꯆꯪꯁꯤꯗ꯫ ꯇꯜꯂꯤ ꯀꯩꯁꯨ, ꯃꯣꯏꯒꯤ ꯍꯨꯏ ꯑꯃꯨꯕꯤꯗꯣ ꯀꯤꯖꯩ꯫ ꯑꯄꯪꯕꯤ, ꯑꯩ ꯇꯧꯕꯤꯒꯦꯁꯦ꯫ ꯑꯩꯒꯤ ꯏꯆꯩꯁꯦ ꯎꯔꯦꯗꯅ, ꯁꯤꯃꯅ ꯍꯦꯛꯇ ꯀꯟꯊꯠꯇꯣꯏꯅꯦ꯫ ꯆꯤꯛꯂꯗꯤ ꯅꯉꯣꯟꯗ ꯇꯥꯏꯅꯗꯣꯏꯅꯦ꯫ ꯁꯦ, ꯄꯩꯁꯥꯁꯦ ꯅꯪꯒꯤ ꯐꯤꯖꯤꯗꯨꯗ ꯀꯤꯁꯤꯟꯁꯤ꯫ ꯅꯪꯒꯤꯗꯤ ꯐꯨꯔꯤꯠꯈꯥꯎ ꯄꯥꯜꯂꯤꯗꯨꯗꯤ꯫ ꯑꯗꯨ ꯑꯣꯏꯔꯁꯨ ꯏꯆꯦꯃꯍꯣꯏꯁꯨ ꯐꯤꯖꯤꯗ ꯀꯤꯁꯤꯜꯂꯤꯗꯨꯗꯤ꯫ ꯄꯩꯁꯥꯁꯤꯅ ꯀꯩꯗꯧꯅꯒꯅꯤ? ꯍꯌꯦꯡꯅꯦ ꯀꯀꯥꯅ ꯍꯥꯏꯕ ꯀꯩꯅꯥꯀꯨꯃꯥꯔꯤꯗꯒꯤ ꯅꯨꯃꯤꯠ ꯇꯥꯕꯗꯣ ꯌꯥꯝꯅ ꯐꯖꯩ ꯍꯥꯏꯕꯗꯣ ꯑꯗꯨ ꯌꯦꯡꯅꯕ ꯊꯝꯁꯤꯀꯣ꯫ ꯑꯪ, ꯊꯝꯁꯤ꯫ ꯅꯪꯒꯤꯗꯤ ꯀꯔꯤ ꯂꯩꯔꯛꯀꯅꯤ? ꯅꯪꯒꯤꯗꯤ? ꯑꯩꯒꯤꯗꯤ ꯅꯍꯥꯟ ꯁꯤꯅꯦꯃꯥꯗ ꯌꯥꯎꯕ ꯑꯉꯥꯡ ꯃꯆꯥꯗꯣ, ꯑꯗꯨꯅ ꯄꯥꯏꯕ ꯂꯥꯏꯙꯤ ꯐꯖꯕ ꯑꯗꯨꯒꯨꯝꯕ ꯂꯩꯅꯤ꯫ ꯑꯦ, ꯑꯗꯨꯗꯤ ꯑꯩ ꯂꯩꯕꯤꯒꯦꯅꯦ꯫ ꯑꯩꯗꯤ ꯑꯅꯣꯛ ꯐꯖꯕ ꯑꯃꯒ ꯇꯨꯄꯤ ꯑꯃꯒ ꯂꯩꯔꯛꯀꯅꯤ꯫ ꯑꯗꯨꯕꯨꯗꯤ ꯂꯥꯏꯙꯤꯅ ꯍꯦꯟꯅ ꯐꯖꯩꯅ꯫ ꯃꯦ, ꯑꯩꯗꯤ ꯑꯅꯣꯛꯇꯨꯁꯨ ꯇꯨꯄꯤꯗꯨꯁꯨ ꯎꯞꯄꯒ ꯗꯦꯕꯥꯅꯟꯗ ꯁꯥꯗꯣꯏꯅꯤ, ꯈꯪꯉꯔꯣ? ꯋꯥꯔꯤ ꯁꯥꯅ ꯁꯥꯅ ꯂꯥꯛꯄꯗ ꯒꯣꯒꯣꯟ ꯍꯣꯏꯒꯤ ꯊꯣꯡꯒꯥꯟ ꯌꯧꯔꯝꯂꯦ꯫ ꯑꯩꯈꯣꯏꯕꯨ ꯍꯦꯛ ꯎꯕꯗ ꯃꯈꯣꯏꯒꯤ ꯃꯤꯀꯧ ꯐꯖꯕ ꯍꯨꯏꯗꯣ ꯂꯥꯛꯅ ꯂꯥꯛꯅ ꯈꯣꯡꯂꯒ ꯆꯦꯟꯊꯣꯔꯛꯏ꯫ ꯃꯍꯥꯛꯅ ꯆꯩꯗꯣ ꯑꯃꯨꯛꯇꯪ ꯍꯥꯏꯒꯠꯂꯨꯕꯗ ꯍꯨꯏꯗꯨꯅ ꯃꯌꯥ ꯈꯤꯒꯠꯂꯛꯄꯗꯨꯗꯤ ꯆꯩꯒꯥꯗꯣ ꯍꯨꯟꯗꯣꯛꯂꯝꯗꯨꯅ ꯍꯧꯗꯨꯅ ꯆꯦꯟꯈ꯭ꯔꯦ ꯃꯥꯗꯤ꯫ ꯑꯩꯅ ꯆꯦꯟꯕ ꯉꯝꯗꯗꯨꯅ ꯇꯨꯁꯤꯜꯂꯦ꯫ ꯌꯥꯎꯁꯪꯒꯤꯗꯃꯛ ꯏꯃꯥꯅ ꯂꯩꯕꯤꯕ ꯑꯉꯥꯡꯕꯗ ꯍꯪꯒꯥꯝ ꯃꯄꯥꯜ ꯃꯆꯨꯅ ꯃꯣꯏꯔꯥꯡ ꯐꯤꯖꯜ ꯍꯠꯄ ꯐꯅꯦꯛ ꯎꯐꯨꯜꯅ ꯀꯨꯞꯂꯝꯂꯦ꯫ ꯑꯍꯟꯕ ꯖꯣꯏꯄꯨꯔꯁꯨ ꯃꯣꯠꯂꯝꯂꯦ꯫ ꯃꯥꯅ ꯑꯩꯒꯤ ꯅꯥꯛꯇ ꯆꯪꯂꯛꯇꯨꯅ ꯑꯩꯕꯨ ꯊꯦꯝꯕꯤꯈꯤ꯫ "ꯇꯣꯛꯂꯣꯁꯦ ꯁꯅꯥꯍꯟꯕꯤ, ꯀꯞꯄꯅꯣ꯫ ꯏꯅꯦ ꯕꯤꯁꯣꯌꯥ ꯍꯣꯏꯗ ꯑꯃꯨꯛ ꯆꯪꯂꯨꯔꯁꯤ꯫ ꯃꯣꯏꯒꯤꯗꯤ ꯍꯨꯏꯁꯨ ꯂꯩꯇꯦ, ꯄꯩꯁꯥꯁꯨ ꯍꯦꯛꯇ ꯄꯤꯔꯛꯀꯅꯤ꯫ ꯁꯦ ꯇꯣꯛꯑꯣ ꯃꯤ꯫" ꯌꯥꯎꯁꯪ ꯂꯣꯏꯈꯤꯕ ꯅꯨꯃꯤꯠ 10ꯅꯤꯃꯨꯛ ꯂꯩꯔꯒ ꯅꯣꯡꯃ ꯌꯥꯝꯅ ꯐꯤꯡꯅ ꯃꯍꯥꯛ ꯆꯦꯜꯂꯛꯈꯤ꯫ ꯏꯃꯥꯅ ꯃꯉꯣꯟꯗ ꯍꯪꯕꯗꯣ ꯑꯩꯁꯨ ꯏꯇꯣꯝꯇ ꯁꯥꯟꯅꯔꯤꯉꯩꯗ ꯇꯥꯏ꯫ "ꯁꯔꯠꯆꯟꯗ꯭ꯔ, ꯀꯔꯤꯒꯤꯅꯣ ꯏꯆꯥꯅ ꯑꯗꯨꯛ ꯐꯤꯡꯅ ꯆꯦꯜꯂꯛꯂꯤꯗꯨꯕꯣ?" "ꯅꯣꯏꯒꯤ ꯁꯅꯥꯍꯟꯕꯤꯗꯤ ꯌꯦꯅꯈꯥꯗ ꯁꯥꯟꯅꯔꯤꯕꯅꯤ꯫ ꯑꯗꯨꯕꯨ ꯀꯔꯤꯒꯤꯅꯣ ꯃꯤ?" "ꯑꯥꯅꯦ, ꯑꯩ ꯖꯤꯔꯤꯕꯥꯝꯗ ꯆꯠꯂꯗꯣꯏꯅꯦ꯫" ꯏꯃꯥꯅ ꯑꯇꯣꯞꯄ ꯋꯥꯍꯪ ꯑꯃ ꯍꯪꯕ ꯅꯪꯗ꯭ꯔꯤꯉꯩ ꯑꯩꯒꯤ ꯅꯥꯛꯇ ꯆꯦꯜꯂꯛꯂꯒ ꯐꯝꯂꯩ꯫ ꯍꯔꯥꯎꯅ ꯇꯝꯂꯩ, "ꯁꯅꯥꯍꯟꯕꯤ, ꯑꯩꯗꯤ ꯖꯤꯔꯤꯕꯥꯝꯗ ꯆꯠꯂꯅꯤ꯫" "ꯀꯅꯥꯒ?" "ꯏꯃꯥꯁꯨ, ꯕꯕꯥꯁꯨ, ꯅꯥꯎꯕꯤꯁꯨ, ꯑꯩꯈꯣꯏ ꯂꯣꯏꯅ ꯆꯠꯇꯣꯏꯅꯦ꯫ ꯑꯩꯈꯣꯏ ꯕꯥꯒꯤ ꯊꯕꯛ ꯖꯤꯔꯤꯕꯥꯝꯗ ꯇꯥꯔꯦ ꯍꯥꯏꯌꯦ꯫" "ꯍꯧꯖꯤꯛ ꯆꯠꯂꯗꯣꯏꯔꯣ?" "ꯅꯠꯇꯦꯗ, ꯍꯪꯆꯤꯠ꯫" "ꯀꯟꯌꯥꯀꯨꯃꯥꯔꯤꯗꯤ ꯆꯠꯂꯔꯣꯏꯗ꯭ꯔꯣ?" "ꯆꯠꯇꯗꯤꯅ, ꯑꯩꯈꯣꯏ ꯑꯃꯨꯛ ꯂꯥꯛꯈꯤꯗꯣꯏꯅꯦ꯫" ꯄꯤꯛꯂꯕ ꯊꯃꯣꯏꯁꯤꯗ ꯀꯥꯏꯅꯕꯒꯤ ꯆꯩꯅꯥ ꯐꯥꯎꯔꯛꯈꯤ ꯃꯥꯜꯂꯦ꯫ ꯋꯥꯍꯩ ꯑꯃꯠꯇ ꯍꯥꯏꯕ ꯉꯝꯗꯅ ꯃꯉꯣꯟꯗ ꯌꯦꯡꯂꯨꯏ꯫ ꯍꯔꯥꯎ ꯇꯌꯥꯝꯕꯅ ꯊꯜꯂꯕ ꯃꯥꯒꯤ ꯃꯥꯏꯊꯣꯡꯗꯨꯒꯤ ꯃꯃꯤꯁꯨ ꯈꯪꯍꯧꯗꯅ ꯃꯥꯡꯈꯤ꯫ ꯑꯗꯨꯕꯨ ꯊꯦꯝꯖꯤꯟꯕꯤꯕꯒꯨꯝꯅ ꯍꯥꯏꯔꯛꯏ, "ꯍꯣꯏꯅꯦ, ꯑꯩꯈꯣꯏ ꯑꯃꯨꯛ ꯂꯥꯛꯈꯤꯗꯣꯏꯅꯦ꯫ ꯑꯩꯅ ꯂꯥꯛꯄꯗ ꯖꯤꯔꯤꯗꯒꯤ ꯁꯥꯟꯅꯄꯣꯠ ꯃꯌꯥꯝ ꯑꯃ ꯂꯩꯔꯛꯀꯦ꯫" ꯉꯥꯏꯕꯤꯌꯨ ꯌꯥꯗꯅ ꯆꯠꯈ꯭ꯔꯕ ꯃꯇꯝꯗꯣ ꯑꯃꯨꯛ ꯍꯜꯂꯛꯈꯤꯗ꯭ꯔꯦ꯫ ꯏꯈꯧ ꯂꯥꯡꯅ ꯉꯥꯏꯖꯔꯛꯈꯤꯕ ꯃꯍꯥꯛꯁꯨ ꯑꯃꯨꯛ ꯂꯥꯛꯈꯤꯗ꯭ꯔꯦ꯫ ꯂꯦꯞꯇꯕ ꯃꯇꯝꯒꯤ ꯈꯣꯡꯆꯠꯇ ꯍꯧꯈ꯭ꯔꯦ ꯑꯩꯒꯤ ꯑꯉꯥꯡ ꯑꯣꯏꯔꯤꯉꯩꯒꯤ ꯄꯨꯟꯁꯤꯁꯨ꯫ ꯍꯣꯡꯂꯛꯂꯤꯕ ꯏꯁꯥꯒꯤ ꯁꯛꯇꯝ ꯃꯤꯡꯁꯦꯜꯗ ꯌꯦꯡꯖꯔꯒ ꯇꯠꯇꯅ ꯈꯟꯈꯤ, "ꯁꯔꯠꯆꯟꯗ꯭ꯔꯁꯨ ꯁꯥꯔꯦꯞ ꯐꯥꯔꯝꯂꯅꯤꯀꯣ? ꯃꯥꯒꯤ ꯃꯁꯛ ꯎꯖꯅꯤꯡꯕꯅ ꯑꯩꯕꯨ ꯂꯩꯇꯥꯍꯟꯈꯤꯗꯦ, ꯍꯥꯟꯅꯒꯨꯝꯅ ꯆꯝꯅ ꯅꯨꯡꯁꯤꯕꯁꯨ ꯉꯝꯂꯛꯈꯤꯗꯦ꯫" ꯂꯝꯍꯦꯟꯕꯤ ꯊꯃꯣꯏꯁꯤꯅ ꯍꯪꯖꯈꯤ ꯂꯣꯟꯅ, "ꯃꯥꯗꯤ ꯑꯁꯤꯒꯨꯝꯕ ꯋꯥꯈꯜꯒꯁꯦ ꯅꯣꯡꯃꯇ ꯐꯥꯎꯕ ꯈꯜꯂꯝꯂꯣꯏꯗ꯭ꯔꯥ?" ꯃꯇꯝꯅ ꯍꯣꯡꯍꯜꯂꯛꯈꯤꯕ ꯑꯩꯒꯤ ꯋꯥꯈꯜ, ꯑꯥꯁꯥ ꯑꯔꯦꯝꯕꯗ ꯇꯥꯈꯤ꯫ ꯃꯍꯥꯛ ꯂꯥꯛꯈꯤꯗꯦ꯫ ꯇꯞꯅ ꯇꯞꯅ ꯑꯩꯒꯤ ꯊꯃꯣꯏꯁꯨ ꯑꯣꯜꯂꯛꯈꯤ꯫ ꯅꯧꯅ ꯊꯦꯡꯅꯕ ꯅꯥꯎꯕꯒ ꯂꯣꯏꯅꯅ ꯉꯥꯎꯔꯨꯏ ꯅꯨꯡꯁꯤꯕꯒꯤ ꯁꯪꯁꯥꯔꯗꯨꯗ꯫ ꯅꯣꯡꯃꯇꯁꯨ ꯈꯟꯊꯔꯨꯗꯦ ꯄꯨꯟꯁꯤꯒꯤ ꯑꯔꯨꯝ ꯑꯌꯥꯡꯒꯤ ꯋꯥꯈꯜ꯫ ꯑꯩꯒꯤꯅꯤ ꯍꯥꯏꯕꯗ ꯍꯟꯅ ꯌꯦꯡꯕꯗ ꯏꯃꯥ ꯅꯠꯇꯅ ꯀꯅꯥ ꯂꯩꯈꯤꯗ꯭ꯔꯕꯁꯨ ꯃꯗꯨꯒꯤ ꯑꯋꯥ ꯃꯩꯁꯥꯗꯤ ꯑꯩꯉꯣꯟꯗ ꯐꯥꯎꯔꯛꯈꯤꯗꯦ꯫ ꯀꯣꯂꯦꯖꯀꯤ ꯑꯍꯥꯟꯕ ꯄꯨꯟꯁꯤꯗ ꯅꯣꯛꯄ ꯇꯝꯕ ꯍꯧꯔꯛꯄꯗ ꯉꯥꯏꯔꯤꯉꯩ ꯅꯥꯎꯕꯒꯤ ꯇꯨꯡ ꯏꯟꯗꯨꯅ ꯆꯠꯂꯦ꯫ ꯑꯁꯤꯒꯨꯝꯕ ꯂꯥꯏꯕꯛꯁꯦ ꯑꯩꯉꯣꯟꯗ ꯊꯨꯡꯂꯒꯅꯤ ꯍꯥꯏꯕꯗꯤ ꯀꯅꯥꯅ ꯈꯪꯂꯨꯅꯤ? ꯃꯈꯣꯏꯒꯤ ꯑꯍꯜ ꯂꯃꯟꯅ ꯑꯩꯕꯨ ꯄꯥꯝꯗꯕꯗꯒꯤ ꯐꯥꯗꯣꯛꯅꯗꯨꯅ ꯊꯝꯕꯤꯔꯦ꯫ ꯑꯗꯨꯕꯨ ꯑꯩꯅ ꯊꯥꯖꯔꯨꯏ, ꯃꯍꯥꯛꯅꯗꯤ ꯑꯩꯕꯨ ꯈꯛ ꯏꯟꯊꯣꯛꯄꯤꯔꯣꯏ꯫ ꯑꯗꯨꯕꯨ ꯃꯥꯗꯤ ꯑꯗꯨꯒꯨꯝꯕ ꯊꯃꯣꯏꯗꯣ ꯄꯥꯜꯂꯝꯗ꯭ꯔꯦ꯫ ꯏꯀꯨꯏ ꯀꯨꯏꯗꯅ ꯑꯇꯣꯞꯄ ꯅꯨꯄꯤ ꯑꯃꯒ ꯂꯨꯍꯣꯡꯈ꯭ꯔꯦ꯫ ꯀꯔꯤ ꯎꯄꯥꯏꯗꯤ ꯂꯩꯔꯤ ꯑꯩꯒꯤ? ꯏꯄꯨꯝ ꯊꯤꯠꯅ ꯀꯞꯆꯕꯗꯨ ꯅꯠꯇꯅ꯫ ꯑꯩꯇꯒꯤ ꯑꯄꯪꯕ ꯇꯥꯍꯧꯗꯨꯅ ꯆꯟꯅꯗ꯭ꯔꯕ ꯄꯨꯟꯁꯤ ꯑꯃꯗ ꯃꯤꯅꯣꯛ ꯃꯩꯁꯥ ꯀꯌꯥ ꯈꯥꯡꯕ ꯇꯥꯈꯤ꯫ ꯑꯩ ꯈꯪꯗꯦ, ꯑꯩꯒꯤ ꯂꯥꯏꯕꯛꯁꯤꯗ ꯇꯥꯏꯅꯒꯗ꯭ꯔꯥ, ꯅꯠꯇ꯭ꯔꯒꯅ ꯏꯁꯣꯔꯗ ꯆꯩꯔꯨꯒꯗ꯭ꯔꯥ? ꯄꯨꯟꯁꯤꯒꯤ ꯑꯍꯥꯟꯕ ꯈꯣꯡꯊꯥꯡꯗ ꯃꯥꯏꯊꯤꯈ꯭ꯔꯦ, ꯑꯗꯨꯕꯨ ꯑꯃꯨꯛ ꯍꯟꯅ ꯂꯦꯞꯂꯩ ꯏꯃꯥꯡꯗ ꯃꯤꯁꯛ ꯑꯃꯃꯨꯛ꯫ ꯅꯨꯃꯤꯠꯇꯣ ꯑꯩ ꯅꯤꯡꯁꯤꯡꯂꯤ꯫ "ꯁꯅꯥꯍꯟꯕꯤ, ꯁꯅꯥꯍꯟꯕꯤ ꯅꯠꯇ꯭ꯔꯣ?" ꯁꯛꯇꯝꯗꯣ ꯎꯔꯨꯕꯗ ꯑꯩ ꯉꯛꯈꯤ꯫ ꯑꯩꯒꯤ ꯃꯤꯠꯄꯨ ꯏꯁꯥꯅ ꯊꯥꯖꯕ ꯉꯝꯈꯤꯗꯦ꯫ ꯀꯨꯏꯅ ꯌꯦꯡꯗꯨꯅ ꯂꯩꯊꯣꯛꯂꯨꯏ꯫ ꯑꯩꯕꯨ ꯀꯥꯎꯔ ꯃꯥꯜꯂꯦꯅꯦ꯫ ꯑꯩꯗꯤ ꯅꯪꯕꯨ ꯅꯤꯡꯁꯤꯡꯂꯤ꯫" ꯏꯆꯤꯟ ꯑꯁꯤꯅ ꯀꯔꯤꯒꯨꯝꯕ ꯑꯃꯠꯇ ꯍꯥꯏꯗꯣꯛꯄ ꯉꯝꯗꯅ ꯃꯥꯒꯤ ꯄꯥꯎꯈꯨꯝꯒꯤꯗꯃꯛ ꯈꯖꯤꯛꯇꯪ ꯅꯣꯛꯈꯤ꯫ ꯃꯥꯁꯨ ꯅꯣꯛꯂꯛꯏ꯫ "ꯀꯝꯗꯧꯔꯤ?" ꯃꯥꯅ ꯍꯪꯂꯛꯄꯅꯤ꯫ ꯄꯨꯟꯁꯤꯗ ꯑꯗꯨꯛ ꯂꯨꯕ ꯋꯥꯍꯪ ꯑꯃ ꯊꯦꯡꯅꯈꯤꯗ꯭ꯔꯤꯕꯒꯨꯝ ꯅꯤꯡꯁꯤꯡꯂꯨꯏ꯫ "ꯀꯝꯗꯧꯔꯤ?" ꯏꯇꯣꯝꯇ ꯍꯪꯖꯈꯤ, "ꯑꯩꯕꯨ ꯀꯔꯝꯕ ꯐꯤꯕꯝꯗ ꯍꯤꯡꯂꯤꯕꯒꯦ?" ꯃꯥꯒꯤ ꯈꯧꯔꯥꯡꯂꯕ ꯃꯤꯠꯌꯦꯡꯗꯨꯗ ꯑꯩ ꯇꯨꯃꯤꯟꯅ ꯂꯩꯕ ꯉꯝꯈꯤꯗꯦ꯫ ꯈꯨꯝꯂꯨꯏ, "ꯈꯪꯗꯦ꯫" ꯄꯥꯎꯈꯨꯝꯗꯨ ꯌꯥꯅꯤꯡꯗꯕꯒꯨꯝꯅ ꯃꯉꯛ ꯍꯥꯏꯔꯗꯨꯅ ꯑꯇꯦꯟꯕ ꯃꯤꯅꯣꯛ ꯑꯃ ꯅꯣꯛꯂꯛꯏ꯫ ꯍꯥꯏꯔꯛꯏ, "ꯑꯩꯁꯨ ꯂꯣꯏꯅ ꯈꯪꯂꯦ ꯁꯅꯥꯍꯟꯕꯤ, ꯄꯨꯟꯁꯤꯕꯨ ꯌꯥꯝꯅꯃꯛ ꯍꯟꯊꯅ ꯈꯟꯕꯁꯤꯁꯨ ꯂꯥꯜꯂꯤ꯫" ꯀꯔꯤꯕꯨ ꯈꯟꯗꯨꯅ ꯍꯥꯏꯔꯛꯂꯤꯕꯅꯣ? ꯑꯃꯨꯛꯇꯪ ꯍꯪꯒꯠꯇꯨꯅ ꯃꯉꯣꯟꯗ ꯌꯦꯡꯂꯨꯏ꯫ ꯈꯜꯂꯤ, ꯑꯩꯒꯤꯗꯃꯛ ꯋꯥꯕꯤꯕ ꯉꯝꯕꯁꯤꯕꯨ ꯏꯃꯥ ꯅꯠꯇꯅ ꯁꯪꯁꯥꯔꯁꯤꯗ ꯅꯪ ꯑꯃꯁꯨ ꯂꯩꯔꯤꯕꯔꯥ? ꯄꯨꯛꯅꯤꯡ ꯌꯥꯝꯅ ꯅꯨꯡꯁꯤꯔꯛꯈꯤ꯫ ꯀꯗꯥꯏꯗꯒꯤ ꯄꯤꯅꯣ ꯈꯪꯗꯦ꯫ ꯃꯤꯕꯨ ꯑꯣꯠꯅꯅꯕ ꯇꯥꯔꯛꯈꯤ꯫ ꯑꯣꯏꯅꯒꯟꯕꯤ ꯊꯃꯣꯏꯁꯦ ꯐꯥꯖꯤꯟꯖꯕ ꯉꯝꯍꯧꯗꯦ꯫ ꯍꯪꯂꯨꯏ, "ꯂꯣꯏꯅ ꯈꯪꯂꯦ ꯍꯥꯏꯕꯗꯥꯏ? ꯑꯩꯕꯨ ꯅꯨꯡꯉꯥꯏꯅ ꯍꯤꯡꯂꯝꯒꯗꯧ ꯃꯥꯟꯕ꯭ꯔꯣ?" "ꯀꯣꯆꯤ ꯊꯥꯡꯂꯛꯀꯅꯨꯗ, ꯆꯥꯎꯔꯕꯅꯤꯅ ꯋꯥ ꯉꯥꯡꯕꯁꯨ ꯌꯥꯝꯅ ꯍꯩꯔꯝꯂꯦꯅꯦ꯫ ꯈꯪꯂꯦꯗꯅ, ꯑꯩ ꯅꯪꯒꯤ ꯁꯔꯠꯆꯟꯗ꯭ꯔꯅꯤ, ꯅꯪꯒꯤ ꯑꯣꯏꯅ ꯂꯥꯛꯂꯕꯅꯤ꯫" "ꯐꯥꯒꯤ ꯇꯧꯔꯤꯕꯗꯣ ꯈꯖꯤꯛꯇꯁꯨ ꯏꯀꯥꯏꯗ꯭ꯔꯣ? ꯑꯋꯣꯏꯕ ꯋꯥ ꯉꯥꯡꯕꯗ ꯀꯌꯥꯝ ꯋꯥꯕꯒꯦ? ꯑꯩꯕꯨ ꯈꯪꯂꯦ ꯍꯥꯏꯕꯗꯥꯏ? ꯑꯩꯕꯨ ꯊꯦꯝꯕꯤꯅꯕꯒꯤ ꯃꯇꯝꯗꯣ ꯍꯦꯟꯈ꯭ꯔꯦ꯫" "ꯀꯅꯥꯅ ꯍꯥꯏꯔꯤꯕ?" ꯑꯩ ꯈꯨꯝꯈꯤꯗꯦ꯫ ꯃꯤꯠ ꯀꯨꯞꯇꯅ ꯌꯦꯡꯂꯨꯏ ꯃꯥꯕꯨ꯫ ꯃꯥꯅ ꯃꯈꯥ ꯇꯥꯔꯛꯏ, "ꯃꯇꯝ ꯍꯦꯟꯈꯤꯗ꯭ꯔꯤ꯫ ꯑꯩꯅ ꯂꯥꯛꯂꯤꯕꯁꯤꯃꯛ ꯃꯇꯝ ꯆꯥꯔꯕꯅꯤ꯫ ꯄꯨꯝꯅꯃꯛꯀꯤ ꯑꯐ ꯐꯠꯇꯗꯣ ꯑꯩꯒꯤꯅꯤ꯫ ꯑꯗꯨꯕꯨ ꯃꯤꯅꯗꯤ ꯅꯪꯕꯨ ꯀꯔꯤꯅꯤ ꯈꯟꯒꯗꯒꯦ? ꯅꯁꯥꯒꯤꯁꯨ ꯈꯔ ꯈꯜꯂꯨ꯫ ꯑꯩꯒꯤ ꯄꯨꯟꯁꯤꯅ ꯅꯪꯕꯨ ꯃꯣꯠꯁꯤꯜꯍꯟꯕꯗꯣ ꯑꯩ ꯄꯥꯝꯗꯦ꯫ ꯃꯥꯡꯗ ꯁꯃꯥꯖ ꯂꯩꯔꯤ꯫ ꯑꯩꯗꯤ, ꯑꯩꯗꯤ꯫" ꯃꯈꯥ ꯇꯥꯕ ꯉꯝꯈꯤꯗ꯭ꯔꯦ꯫ ꯃꯍꯥꯛꯅ ꯊꯧꯋꯥ ꯏꯁꯥ ꯁꯥꯗꯅ ꯍꯥꯏꯔꯛꯏ, "ꯑꯩ ꯂꯩꯔꯤꯕꯁꯤꯅꯤ꯫ ꯁꯃꯥꯖꯗꯨꯒꯤ ꯃꯅꯨꯡꯗ ꯅꯪ ꯑꯩꯁꯨ ꯌꯥꯎꯔꯤꯕꯅꯤ꯫" ꯑꯩ ꯑꯃꯨꯛ ꯈꯨꯝꯂꯨꯗ꯭ꯔꯦ꯫ ꯐꯅ ꯀꯨꯏꯅ ꯂꯩꯔꯨꯔꯕ ꯇꯨꯡꯗ ꯃꯍꯥꯛꯅ ꯍꯥꯏꯔꯛꯏ, "ꯄꯨꯟꯁꯤꯕꯨ ꯑꯗꯨꯛ ꯃꯃꯜ ꯂꯩꯇꯅ ꯈꯜꯂꯤꯕ ꯀꯔꯤꯒꯤꯅꯣ? ꯀꯌꯥꯔꯛ ꯍꯥꯏꯈꯣꯒꯦ ꯑꯩ ꯅꯪꯕꯨ ꯅꯨꯡꯁꯤ, ꯅꯪꯒꯤ ꯄꯨꯟꯁꯤꯕꯨ ꯄꯥꯝꯃꯨꯏ?" ꯃꯤꯀꯨꯞꯇꯨꯗ ꯍꯪꯖꯈꯤ ꯏꯊꯟꯅꯇ ꯂꯣꯟꯅ, "ꯅꯪꯕꯨ ꯑꯩꯒꯤ ꯀꯅꯥꯅꯣ?" ꯑꯉꯥꯡ ꯑꯣꯏꯔꯤꯉꯩꯒꯤ ꯇꯠꯂꯨꯔꯕ ꯅꯨꯡꯁꯤ ꯂꯤꯄꯨꯟꯒꯤ ꯃꯐꯝ ꯈꯪꯗ꯭ꯔꯕ ꯂꯪꯂꯥꯁꯤꯡꯗꯣ ꯆꯣꯛꯊꯔꯕ ꯋꯥꯈꯜꯒꯤ ꯈꯨꯠꯁꯥꯁꯤꯡꯁꯤꯅ ꯂꯥꯝꯕ ꯍꯣꯠꯅꯔꯤꯉꯩ ꯍꯥꯏꯔꯛꯈꯤ, ꯑꯃꯨꯛꯁꯨ, "ꯁꯅꯥꯍꯟꯕꯤ, ꯑꯩꯒꯤ ꯊꯃꯣꯏ ꯄꯥꯜꯂꯤ꯫ ꯀꯅꯥ ꯂꯩꯇ꯭ꯔꯦ ꯈꯟꯅ ꯅꯪꯕꯨ ꯑꯔꯥꯟꯕ ꯃꯥꯏꯀꯩꯗ ꯄꯨꯒꯦ ꯈꯟꯕ ꯅꯠꯇꯦ꯫ ꯑꯩ ꯁꯔꯠꯆꯟꯗ꯭ꯔꯅꯤ, ꯅꯪꯅ ꯈꯪꯂꯤꯕꯗꯨꯅꯤ꯫" ꯀꯨꯏꯅ ꯃꯥꯡꯂꯨꯔꯕ ꯊꯥꯖꯕ ꯑꯃ ꯅꯧꯅ ꯑꯃꯨꯛ ꯐꯪꯈꯤ꯫ ꯃꯥꯒꯤ ꯆꯝꯂꯕ, ꯁꯦꯡꯂꯕ ꯊꯃꯣꯏ ꯑꯗꯨꯅ ꯑꯩꯕꯨ ꯈꯨꯗꯨꯝ ꯆꯟꯁꯤꯟꯈ꯭ꯔꯦ꯫ ꯑꯁꯤꯒꯨꯝꯕ ꯊꯥꯕꯜ ꯀꯌꯥꯗ ꯏꯅꯥꯛꯇ ꯐꯝꯗꯨꯅ ꯑꯩꯒꯤ ꯋꯥꯔꯕ ꯄꯨꯛꯅꯤꯡꯕꯨ ꯊꯦꯝꯖꯤꯟꯕꯤꯈꯤ꯫ ꯑꯅꯧꯕ ꯑꯁꯥ ꯑꯃꯗ ꯑꯩ ꯅꯣꯛꯆꯕ ꯉꯝꯈꯤꯕꯅꯤ, ꯏꯁꯥꯅ ꯏꯁꯥꯕꯨ ꯀꯥꯎꯖꯕ ꯃꯈꯩ꯫ ꯑꯗꯨꯕꯨ ꯑꯩꯅ ꯀꯤꯖꯈꯤꯕ ꯁꯃꯥꯖꯗꯣ ꯏꯃꯥꯡꯗ ꯂꯦꯞꯂꯩ꯫ ꯀꯩꯔꯣꯏ ꯂꯩꯀꯥꯏꯅ ꯇꯠꯇꯅ ꯍꯥꯏꯅꯕꯗꯣ ꯑꯩꯁꯨ ꯏꯅꯥꯁꯤꯅ ꯇꯥꯔꯛꯈꯤ꯫ ꯉꯔꯥꯡꯇ ꯊꯨꯡꯂꯕ ꯃꯤꯒꯤ ꯃꯆꯥ ꯄꯥꯈꯪꯁꯦ ꯃꯥꯅ ꯁꯨꯝꯗꯨꯅ ꯐꯥꯕꯤꯔꯦ꯫ ꯑꯩ ꯍꯤꯡꯗꯨꯅ ꯐꯥꯎꯕ ꯂꯩꯅꯤꯡꯈꯤꯗꯦ, ꯑꯗꯨꯕꯨ ꯀꯔꯤ ꯎꯄꯥꯏꯗꯤ ꯂꯩꯔꯤ? ꯁꯪꯁꯥꯔꯁꯤꯗ ꯑꯩꯒꯨꯝꯕꯤ ꯑꯃꯒꯤ ꯃꯐꯝ ꯂꯩꯇꯦ꯫ ꯈꯪꯅ ꯈꯪꯅ ꯑꯩꯅ ꯑꯩꯒꯤ ꯆꯪꯖꯐꯝꯗꯣ ꯊꯤꯔꯨꯏ꯫ ꯈꯪꯂꯦ, ꯄꯨꯝꯅꯃꯛ ꯑꯩꯒꯤ ꯏꯔꯥꯜꯅꯤ꯫ ꯏꯕꯦꯝꯃ, ꯇꯧꯕꯕꯨ ꯉꯝꯃꯤꯅꯦ ꯅꯪꯕꯣ꯫ ꯑꯩꯅꯗꯤ ꯏꯆꯥꯗ ꯏꯆꯥꯒꯨꯝꯅ ꯈꯟꯕꯅꯤꯀꯣ ꯅꯪꯁꯦ꯫ ꯈꯔꯁꯨ ꯈꯜꯂꯨꯅꯦ ꯁꯅꯥꯍꯟꯕꯤ, ꯏꯆꯥꯗꯤ ꯄꯥꯈꯪꯅꯤ, ꯅꯪꯅ ꯃꯧ꯫ ꯅꯤꯡꯁꯤꯡꯕ ꯃꯤꯀꯨꯞꯁꯤꯗꯁꯨ ꯐꯥꯎꯔꯤ ꯋꯥꯍꯩꯁꯤꯡꯁꯤꯒꯤ ꯆꯩꯅꯥꯗꯣ꯫ ꯁꯔꯠꯆꯟꯗ꯭ꯔꯒꯤ ꯃꯃꯥꯃꯛꯅ ꯏꯅꯥꯛꯇ ꯂꯥꯛꯂꯒ ꯀꯌꯥꯗ ꯊꯤꯅ ꯆꯩꯕꯤꯔꯝꯈ꯭ꯔꯕ꯫ ꯄꯨꯝꯅꯃꯛ ꯈꯥꯡꯕ ꯉꯝꯃꯤ, ꯑꯗꯨꯕꯨ ꯃꯤꯆꯩ ꯑꯁꯤꯇꯗꯤ ꯈꯥꯡꯕ ꯉꯝꯈꯤꯗ꯭ꯔꯦ꯫ ꯑꯩ ꯈꯜꯍꯧꯗ꯭ꯔ ꯃꯥꯜꯂꯦ, ꯇꯠꯂꯨꯔꯕ ꯅꯨꯡꯁꯤ ꯂꯤꯄꯨꯟꯗꯨꯕꯨ ꯁꯝꯖꯤꯟꯕꯗ ꯂꯩꯈꯤꯕ ꯀꯤꯆꯤꯗꯨꯒꯤ ꯗꯥꯛꯐꯝꯗꯣ꯫ ꯗꯥꯛꯐꯝ ꯑꯗꯨꯇꯕꯨ ꯇꯥꯟꯅꯗꯨꯅ ꯁꯃꯥꯖꯁꯤꯅ ꯁꯣꯛꯀꯗꯕꯒꯤ ꯍꯣꯠꯅꯩ꯫ ꯀꯌꯥꯝ ꯀꯨꯏꯅ ꯆꯩꯅꯥ ꯐꯥꯎꯗꯕꯤ ꯁꯥꯗꯨꯅ ꯈꯥꯡꯕ ꯉꯝꯂꯛꯈꯤꯒꯅꯤ? ꯏꯁꯥꯅ ꯆꯪꯁꯤꯜꯂꯨꯔꯕ ꯂꯝꯕꯤꯗꯣ ꯑꯃꯨꯛ ꯏꯁꯥꯅ ꯍꯟꯗꯣꯛꯆꯕ ꯇꯥꯈꯤ꯫ ꯑꯁꯣꯟꯕ ꯊꯃꯣꯏ ꯑꯁꯦ ꯀꯟꯁꯤꯜꯂꯛꯈꯤ꯫ ꯃꯉꯣꯟꯗꯒꯤ ꯂꯥꯞꯊꯣꯛꯅꯕ ꯍꯣꯠꯅꯈꯤ꯫ ꯑꯩ ꯈꯪꯏ, ꯃꯍꯥꯛꯅ ꯇꯔꯥꯏ ꯇꯔꯥꯏ ꯑꯩꯕꯨ ꯊꯥꯗꯣꯛꯂꯝꯃꯨ ꯌꯥꯔꯣꯏ꯫ ꯑꯗꯨꯕꯨ ꯑꯉꯝ ꯇꯥꯟꯈꯤ ꯑꯩꯁꯨ꯫ ꯃꯥꯅ ꯑꯩꯕꯨ ꯋꯥꯔꯧꯈꯤ, ꯂꯥꯟꯅ ꯈꯟꯈꯤ, ꯈꯟꯈꯤ, ꯃꯗꯨꯅ ꯑꯗꯨꯝ ꯐꯔꯕꯅꯤ ꯑꯩꯒꯤꯗꯤ꯫ ꯉꯁꯤꯗꯤ ꯃꯤꯅꯣꯛ ꯃꯩꯁꯥ ꯀꯌꯥ ꯈꯥꯡꯕꯁꯤꯅ ꯑꯩꯒꯤ ꯄꯨꯟꯁꯤ ꯑꯣꯏꯔꯔꯦ꯫ ꯃꯁꯤꯗꯒꯤ ꯍꯦꯟꯕ ꯅꯨꯡꯉꯥꯏꯕ ꯑꯃ ꯄꯨꯟꯁꯤꯁꯤꯅ ꯑꯃꯨꯛ ꯊꯤꯔꯨꯒꯦ ꯈꯟꯗ꯭ꯔꯦ꯫ ꯀꯔꯤꯒꯤ ꯊꯤꯔꯨꯒꯗꯒꯦ? ꯑꯩ ꯇꯁꯦꯡꯅ ꯈꯪꯏ, ꯑꯩꯒꯤ ꯂꯩꯖꯕꯤ ꯊꯧꯅꯥꯅ ꯐꯅ ꯀꯟꯅ ꯍꯣꯠꯅꯗꯨꯅꯁꯨ ꯃꯄꯣꯛꯁꯤꯗꯗꯤ ꯑꯩꯅ ꯐꯪꯈꯤꯕ ꯃꯥꯒꯤ ꯅꯨꯡꯁꯤꯕꯗꯨꯗꯒꯤ ꯍꯦꯟꯕ ꯅꯨꯡꯁꯤꯕ ꯑꯃꯃꯨꯛ ꯐꯪꯕꯗꯤ ꯑꯣꯏꯊꯣꯛꯂꯔꯣꯏ꯫ ꯍꯦ ꯅꯤꯡꯊꯤꯔꯕꯤ ꯄꯨꯔꯅꯤꯃꯥꯒꯤ ꯊꯥꯖ, ꯅꯪꯒꯤ ꯅꯉꯥꯜꯗꯤ ꯉꯁꯤꯁꯨ ꯃꯥꯂꯦꯝꯗ ꯁꯟꯗꯣꯛꯂꯤ, ꯑꯗꯨꯕꯨ ꯑꯩꯒꯤ ꯃꯉꯥꯜ ꯌꯥꯎꯗ꯭ꯔꯕ ꯄꯨꯟꯁꯤꯁꯤꯗꯤ ꯍꯦꯟꯅ ꯍꯦꯟꯅ ꯑꯉꯥꯟꯕꯗꯒꯤ ꯂꯥꯞꯊꯣꯔꯛꯂꯤ꯫ ꯁꯪꯁꯥꯔꯒꯤ ꯐꯖꯕ ꯄꯨꯝꯅꯃꯛꯅ ꯑꯩꯒꯤ ꯌꯦꯛꯅꯕ ꯑꯣꯏꯅ ꯂꯦꯞꯂꯔꯦ꯫ ꯁꯨꯞꯅꯇꯒꯤ ꯍꯤꯡꯂꯤꯕꯁꯦ ꯃꯉꯥꯏꯔꯦ ꯑꯀꯥꯏꯕ ꯂꯤꯛꯂꯤ ꯃꯆꯦꯠꯀꯨꯝ ꯆꯟꯅꯗ꯭ꯔꯕ ꯄꯨꯟꯁꯤ ꯑꯃꯗ꯫ ꯅꯣꯛꯅ ꯆꯥꯎꯕ ꯁꯃꯥꯖꯁꯤꯅ ꯑꯩꯕꯨ ꯎꯔꯒ ꯊꯩꯗꯨꯅ ꯆꯠꯅꯔꯦ꯫ ꯌꯨꯒꯅꯤ, ꯖꯥꯠꯀꯅꯤ ꯍꯥꯏꯗꯨꯅ꯫ ꯍꯥꯏꯌꯨ ꯊꯥꯖ, ꯅꯪꯒꯤ ꯊꯥꯕꯜꯅ ꯆꯦꯛꯈꯥꯏꯒꯗꯕ ꯃꯈꯩ ꯉꯥꯟꯗꯨꯅ ꯑꯩꯒꯤ ꯃꯝꯁꯤꯜꯂꯛꯂꯕ ꯄꯨꯟꯁꯤꯁꯤꯕꯨ ꯀꯔꯦꯝꯅꯔꯤꯕꯔꯥ? ꯂꯤꯛꯂꯤ ꯃꯆꯦꯠ ꯑꯃꯒꯤ ꯃꯉꯥꯜꯅ ꯅꯪꯒ ꯆꯥꯡꯗꯝꯅꯔꯨꯕ ꯌꯥꯕꯔꯥ? ꯃꯥꯅꯤ, ꯑꯩꯗꯤ ꯂꯤꯛꯂꯤ ꯃꯆꯦꯠꯅꯤ꯫ ꯀꯅꯥꯒꯤ ꯃꯤꯠꯌꯦꯡꯗꯁꯨ ꯆꯟꯅꯐꯝ ꯂꯩꯔꯔꯣꯏ꯫ ꯅꯈꯣꯏ ꯑꯃꯨꯛ ꯍꯟꯅ ꯑꯩꯕꯨ ꯌꯦꯡꯕꯤꯔꯛꯂꯅꯨ꯫ ꯀꯅꯥ ꯑꯃꯠꯇꯒꯤ ꯆꯥꯟꯅ ꯃꯤꯠꯌꯦꯡ ꯑꯩ ꯈꯣꯏꯗꯥꯔꯨꯗ꯭ꯔꯦ꯫ ꯀꯔꯤꯒꯨꯝꯕ ꯅꯈꯣꯏꯒꯤꯁꯨ ꯃꯤꯅꯨꯡꯁꯤ ꯈꯪꯕ ꯊꯃꯣꯏ ꯑꯗꯣ ꯄꯥꯜꯂꯝꯕ ꯊꯣꯛꯂꯕꯗꯤ ꯁꯣꯏꯗꯅ ꯐꯪꯒꯅꯤ ꯆꯩꯅꯥ ꯑꯃꯗꯤ ꯑꯀꯥꯏꯕ ꯂꯤꯛꯂꯤ ꯃꯆꯦꯠꯇ ꯅꯦꯠꯄꯒꯤ꯫